ꯃꯤꯌꯥꯝꯅ ꯃꯤꯄꯥꯏꯅꯔꯤꯕ ꯁꯤꯇꯤꯖꯦꯟꯁꯤꯞ ꯑꯃꯦꯟꯃꯦꯟ ꯕꯤꯜ, CABꯅ ꯃꯅꯤꯄꯨꯔ ꯁꯣꯛꯍꯟꯗꯅꯕ ꯊꯧꯔꯥꯡ ꯑꯃ ꯅꯠꯇ꯭ꯔꯒ ꯑꯃ ꯁꯦꯟꯇꯔꯅ ꯄꯥꯏꯈꯠꯂꯛꯂꯒꯅꯤ ꯍꯥꯏꯅ ꯆꯤꯐ ꯃꯤꯅꯤꯁꯇꯔ ꯅꯣꯡꯊꯣꯝꯕꯝ ꯕꯤꯔꯦꯟꯅ ꯐꯣꯡꯗꯣꯛꯈ꯭ꯔꯦ꯫ ꯌꯨꯅꯤꯌꯟ ꯍꯣꯝ ꯃꯤꯅꯤꯁꯇꯔ ꯑꯃꯤꯠ ꯁꯥꯍꯒ ꯎꯅꯗꯨꯅ CABꯒꯤ ꯃꯇꯥꯡꯗ ꯈꯟꯅꯔꯨꯔꯕ ꯃꯇꯨꯡ ꯉꯔꯥꯡ ꯅꯨꯡꯊꯤꯟ ꯏꯝꯐꯥꯜ ꯑꯦꯌꯥꯔꯄꯣꯔꯠꯇ ꯍꯦꯛ ꯊꯨꯡꯂꯕꯒ ꯆꯤꯐ ꯃꯤꯅꯤꯁꯇꯔ ꯅꯣꯡꯊꯣꯝꯕꯝ ꯕꯤꯔꯦꯟꯅ ꯄꯥꯎꯃꯤꯁꯤꯡꯗ ꯍꯥꯏꯈꯤ, ꯄꯣꯂꯤꯇꯤꯀꯦꯜ ꯄꯥꯔꯇꯤ ꯈꯔꯒꯤ ꯃꯤꯍꯨꯠꯁꯤꯡ ꯑꯃꯗꯤ ꯁꯤꯚꯤꯜ ꯁꯣꯁꯥꯏꯇꯤꯒꯤ ꯃꯤꯍꯨꯠꯁꯤꯡ ꯌꯥꯎꯅ CABꯒꯤ ꯃꯇꯥꯡꯗ ꯌꯨꯅꯤꯌꯟ ꯍꯣꯝ ꯃꯤꯅꯤꯁꯇꯔ ꯑꯃꯤꯠ ꯁꯥꯍꯒ ꯎꯅꯈ꯭ꯔꯦ꯫ ꯎꯅꯕ ꯑꯗꯨꯗꯁꯨ CABꯅ ꯃꯅꯤꯄꯨꯔ ꯌꯥꯎꯅ ꯅꯣꯔꯠ ꯏꯁ ꯁ꯭ꯇꯦꯠꯁꯤꯡ ꯁꯣꯛꯍꯟꯗꯅꯕ ꯊꯧꯔꯥꯡ ꯄꯥꯏꯈꯠꯂꯛꯀꯅꯤ ꯍꯥꯏꯕꯒꯤ ꯊꯥꯖꯕ ꯄꯤꯔꯛꯈ꯭ꯔꯦ꯫ ꯌꯨꯅꯤꯌꯟ ꯀꯦꯕꯤꯅꯦꯠꯇ ꯄꯥꯁ ꯇꯧꯗꯨꯅ ꯄꯥꯔꯂꯥꯃꯦꯟ ꯃꯤꯐꯝꯗ ꯄꯨꯊꯣꯛꯅꯕ ꯊꯧꯔꯥꯡ ꯇꯧꯔꯤꯕ CABꯅ ꯃꯅꯤꯄꯨꯔꯒꯤ ꯌꯦꯜꯍꯧꯃꯤꯁꯤꯡꯗ ꯁꯣꯛꯍꯜꯂꯛꯀꯗꯕ ꯀꯔꯤꯁꯨ ꯂꯩꯇꯦ, ꯁꯣꯛꯁꯨ ꯁꯣꯛꯍꯜꯂꯣꯏ꯫ ꯀꯔꯝꯕ ꯑꯦꯛꯀꯤ ꯃꯈꯥꯗ ꯀꯔꯤ ꯇꯧꯒꯗꯒꯦ ꯍꯥꯏꯕꯒꯤ ꯑꯣꯞꯁꯟ ꯑꯅꯤ ꯑꯍꯨꯝ ꯌꯨꯅꯤꯌꯟ ꯍꯣꯝ ꯃꯤꯅꯤꯁꯇꯔꯅ ꯃꯁꯥꯅ ꯑꯩꯍꯥꯛꯀ ꯎꯅꯕ ꯃꯇꯝꯗ ꯄꯜꯂꯛꯈ꯭ꯔꯦ꯫ ꯃꯅꯤꯄꯨꯔꯒꯤ ꯆꯤꯐ ꯀꯃꯤꯁꯅꯔ ꯑꯣꯏꯔꯝꯕ ꯍꯤꯃꯟꯇ ꯁꯤꯟꯍꯥꯅ ꯀꯨꯝꯖꯥ 1950ꯗ ꯑꯣꯔꯗꯔ ꯑꯃ ꯊꯣꯛꯇꯨꯅ ꯂꯧꯊꯣꯛꯈꯤꯕ ꯄꯥꯔꯃꯤꯠ ꯁꯤꯁꯇꯦꯝ ꯑꯗꯣ ꯍꯤꯡꯒꯠꯍꯟꯒꯗ꯭ꯔꯥ ꯅꯠꯇ꯭ꯔꯒꯅ ꯃꯤꯖꯣꯔꯥꯝ ꯑꯃꯗꯤ ꯅꯥꯒꯥꯂꯦꯟꯅꯆꯤꯡꯕꯗ ꯆꯠꯅꯔꯤꯕ ILP ꯑꯦꯛ ꯑꯁꯦ ꯑꯦꯛꯁꯇꯦꯟ ꯇꯧꯔꯛꯀꯗ꯭ꯔꯥ ꯍꯥꯏꯕꯗꯨꯗꯤ ꯆꯞ ꯆꯥꯅ ꯈꯪꯗ꯭ꯔꯤ꯫ ꯑꯗꯨꯕꯨ ꯑꯃ ꯅꯠꯇ꯭ꯔꯒ ꯑꯃ ꯇꯧꯔꯛꯄꯗ CABꯅ ꯁꯣꯛꯍꯟꯒꯅꯤ ꯍꯥꯏꯅ ꯀꯤꯔꯤꯕ ꯃꯅꯤꯄꯨꯔꯕꯨ ꯄ꯭ꯔꯣꯇꯦꯛ ꯇꯧꯒꯅꯤ ꯍꯥꯏꯕꯒꯤ ꯊꯥꯖꯕ ꯑꯗꯣ ꯃꯤꯌꯥꯝꯗ ꯊꯝꯖꯔꯤ꯫ ꯁꯤꯇꯤꯖꯦꯟꯁꯤꯞ ꯑꯃꯦꯟꯃꯦꯟ ꯕꯤꯜꯅ ꯃꯅꯤꯄꯨꯔꯕꯨ ꯃꯇꯧ ꯀꯔꯝꯅ ꯁꯣꯛꯍꯜꯂꯣꯏꯗꯒꯦ ꯍꯥꯏꯕꯒꯤ ꯑꯀꯨꯞꯄ ꯋꯥꯔꯣꯜꯁꯤꯡ ꯑꯗꯨꯗꯤ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯃꯐꯝ ꯃꯇꯝ ꯆꯥꯅ ꯃꯤꯌꯥꯝꯗ ꯈꯪꯍꯜꯂꯛꯂꯒꯅꯤ꯫ ꯃꯍꯥꯛꯅ ꯍꯥꯏꯈꯤ, BJPꯅ ꯂꯨꯆꯤꯡꯕ ꯒꯣꯚꯔꯟꯃꯦꯟꯠ ꯑꯁꯤꯅ ꯍꯥꯟꯅꯗꯒꯤ CABꯅ ꯃꯅꯤꯄꯨꯔꯕꯨ ꯁꯣꯛꯍꯟꯗꯅꯕ ꯁꯦꯟꯇꯔꯗ ꯇꯛꯁꯤꯟꯗꯨꯅ ꯂꯥꯛꯂꯤ꯫ ꯅꯔꯦꯟꯗ꯭ꯔ ꯃꯣꯗꯤꯅ ꯂꯨꯆꯤꯡꯕ ꯂꯩꯉꯥꯛ ꯑꯁꯤ ꯅꯠꯇꯅ ꯃꯅꯤꯄꯨꯔ ꯌꯥꯎꯅ ꯑꯋꯥꯡ ꯅꯣꯡꯄꯣꯛ ꯂꯝꯗꯝ ꯃꯤꯌꯥꯝꯒꯤ ꯈꯟꯕꯤꯒꯗꯕ ꯂꯩꯇꯦ꯫ ꯃꯤꯌꯥꯝꯒꯤ ꯌꯥꯏꯐꯅꯕ ꯊꯕꯛ ꯂꯩꯉꯥꯛ ꯑꯁꯤꯅ ꯁꯣꯏꯗꯅ ꯇꯧꯔꯛꯀꯅꯤ ꯍꯥꯏꯅꯁꯨ ꯐꯣꯡꯗꯣꯛꯈꯤꯕ ꯂꯩꯈ꯭ꯔꯕꯅꯤ꯫ ꯑꯋꯥꯡ ꯅꯣꯡꯄꯣꯛ ꯂꯝꯗꯝꯒꯤꯗꯃꯛ prime minister Narendra Modi, union home minister Amit Shah ꯑꯃꯗꯤ ꯗꯤꯐꯦꯟꯁ ꯃꯤꯅꯤꯁꯇꯔ ꯔꯥꯖꯅꯥꯊ ꯁꯤꯡꯍꯅ ꯈꯟꯕꯤꯕ ꯑꯁꯤꯒꯤꯗꯃꯛ ꯊꯥꯒꯠꯂꯤ꯫ ꯃꯃꯥꯡꯊꯛꯇ ꯂꯣꯛ ꯁꯚꯥꯗ CAB ꯄꯨꯊꯣꯛꯈꯤꯕ ꯃꯇꯝꯗ ꯔꯥꯖꯅꯥꯊ ꯁꯤꯡꯍꯅ ꯌꯨꯅꯤꯌꯟ ꯍꯣꯝ ꯃꯤꯅꯤꯁꯇꯔ ꯑꯣꯏꯅ ꯊꯧ ꯄꯨꯔꯝꯃꯤ꯫ ꯃꯇꯝ ꯑꯗꯨꯗꯁꯨ ꯌꯨꯅꯤꯌꯟ ꯃꯤꯅꯤꯁꯇꯔ ꯔꯥꯖꯅꯥꯊ ꯁꯤꯡꯍꯅ ꯅꯣꯔꯠ ꯏꯁ ꯃꯤꯌꯥꯝꯒꯤ ꯉꯥꯛꯂꯧ ꯄꯤꯒꯗꯕ ꯀ꯭ꯂꯣꯖ ꯑꯃ ꯍꯥꯞꯇ꯭ꯔꯤꯕ ꯃꯈꯩ CAB ꯑꯁꯦ ꯄꯥꯁ ꯇꯧꯔꯣꯏ ꯍꯥꯏꯅ ꯊꯥꯖꯕ ꯄꯤꯔꯛꯈꯤꯕꯅꯤ꯫ ꯉꯔꯥꯡ ꯎꯅꯕ ꯃꯇꯝꯗꯁꯨ CABꯅ ꯀꯩꯗꯧꯅꯨꯡꯗ ꯃꯅꯤꯄꯨꯔ ꯑꯃꯗꯤ ꯑꯋꯥꯡ ꯅꯣꯡꯄꯣꯛ ꯂꯝꯗꯝꯗ ꯂꯩꯔꯤꯕ ꯃꯤꯌꯥꯝꯒꯤ ꯏꯟꯇꯔꯦꯁ ꯁꯣꯛꯍꯜꯂꯣꯏ ꯍꯥꯏꯕꯒꯤ ꯊꯥꯖꯕ ꯔꯥꯖꯅꯥꯊ ꯁꯤꯡꯍꯅ ꯄꯤꯔꯛꯈꯤ꯫ ꯃꯁꯤꯒꯤꯗꯃꯛ ꯃꯍꯥꯛꯄꯨ ꯊꯥꯒꯠꯂꯤ ꯍꯥꯏꯅ ꯆꯤꯐ ꯃꯤꯅꯤꯁꯇꯔꯅ ꯃꯈꯥ ꯇꯥꯅ ꯐꯣꯡꯗꯣꯔꯛꯈꯤ꯫ ꯑꯔꯣꯏꯕꯗ ꯄꯥꯎꯕꯤ ꯂꯥꯏ ꯅ꯭ꯌꯨꯁ ꯔꯤꯗꯔꯒꯤ ꯚꯤꯗꯤꯑꯣꯕꯨ ꯌꯦꯡꯕꯤꯔꯤꯕ ꯈꯨꯗꯤꯡꯃꯛꯄꯨ ꯊꯥꯒꯠꯆꯔꯤ꯫